ꯐꯖꯔꯦ, ꯄ꯭ꯔꯦꯛ ꯄ꯭ꯔꯦꯛ ꯂꯥꯎꯕꯤ ꯍꯥꯎꯔꯅꯤ, ꯃꯨꯟꯗꯤ ꯐꯖꯔꯦ꯫ ꯀꯥꯡ ꯃꯌꯥ ꯊꯥꯡꯖꯤꯡ ꯃꯔꯥꯡ ꯀꯥꯏꯔꯦ꯫ ꯀꯤꯍꯣꯝ ꯃꯔꯥꯡ ꯀꯥꯏꯔꯦ꯫ ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ ꯒꯣꯕꯤꯟꯗ ꯁꯥꯐꯣꯅ ꯑꯍꯥꯟꯕ ꯇꯔꯥꯝꯅ ꯑꯣꯛꯆꯔꯤ꯫ ꯏꯆꯤꯟ ꯏꯅꯥꯎ ꯃꯌꯥꯝ ꯄꯨꯝꯅꯃꯛ, ꯃꯌꯥꯝ ꯉꯁꯤꯁꯨ ꯑꯩꯈꯣꯏ ꯃꯍꯧꯁꯥꯅ ꯚꯦꯖꯤꯇꯦꯕꯜ ꯌꯣꯟꯕ ꯆꯠꯂꯦ꯫ ꯉꯁꯤ ꯆꯠꯂꯤꯕ ꯑꯩꯈꯣꯏ ꯏꯆꯦ ꯂꯣꯂꯤꯇꯥꯅꯦ, ꯑꯩꯒ ꯆꯠꯃꯤꯟꯅꯔꯦ꯫ ꯍꯧꯖꯤꯛꯀꯥꯟꯁꯦ ꯑꯩꯈꯣꯏ ꯅꯣꯡꯅ ꯃꯔꯝ ꯑꯣꯏꯔꯒ ꯄꯣꯠ ꯆꯩ ꯑꯃꯠꯇ ꯂꯩꯇꯕꯅ ꯃꯔꯝ ꯑꯣꯏꯔꯒ ꯑꯩꯈꯣꯏ ꯒꯥꯔꯤ ꯏꯍꯥꯡ ꯍꯥꯡꯅ ꯆꯠꯂꯦ꯫ ꯑꯗꯣ ꯃꯊꯛꯇꯗꯤ ꯑꯩꯈꯣꯏ ꯏꯀꯥꯏꯊꯕꯤ 9,500 ꯄꯨꯔꯦ꯫ ꯑꯗꯨꯒ ꯁꯥ ꯃꯔꯣꯏ ꯃꯄꯨꯟ 600 600 ꯑꯃ ꯄꯨꯔꯦ꯫ ꯉꯁꯤꯁꯦ ꯃꯣꯔꯣꯛ ꯈꯔ ꯄꯨꯔꯦ ꯃꯌꯥꯝ꯫ ꯑꯗꯨ ꯌꯣꯟꯕ ꯆꯠꯃꯤꯟꯅꯁꯦ꯫ ꯑꯗꯨ ꯌꯣꯟꯕ ꯈꯣꯠꯄ ꯃꯊꯪ ꯃꯊꯪ ꯑꯩ ꯎꯠꯆꯔꯛꯀꯦ꯫ ꯑꯗꯣ ꯉꯁꯤꯒꯤ ꯂꯨꯄꯥ 9,500 ꯂꯧꯔꯦ, ꯑꯗꯨꯒ ꯃꯣꯔꯣꯛ ꯈꯔ ꯂꯧꯔꯦ꯫ ꯑꯗꯨ ꯄꯣꯠ ꯆꯩꯁꯤꯡꯗꯤ ꯉꯁꯤ ꯁꯦꯟꯗꯣꯡ ꯀꯌꯥꯝ ꯂꯩꯒꯦ, ꯀꯃꯥꯏꯅ ꯇꯧꯒꯦ ꯍꯥꯏꯕꯗꯨ ꯃꯌꯥꯝ ꯌꯦꯡꯉꯁꯤ꯫ ꯑꯗꯨ ꯉꯁꯤ ꯈꯔꯁꯨ ꯊꯦꯡꯉꯦ, ꯄꯨꯡ 2:30, 3 ꯇꯥꯔꯦ꯫ ꯃꯌꯥꯝ ꯃꯐꯝꯗꯨ ꯌꯧꯔꯒ, ꯏꯝꯐꯥꯜ ꯕꯖꯥꯔ ꯅꯥꯒꯥ ꯃꯄꯥꯟꯗꯨ ꯌꯧꯔꯒ ꯃꯌꯥꯝ ꯎꯠꯆꯔꯒꯦ꯫ ꯑꯗꯨꯗꯤ ꯆꯠꯂꯁꯤ, ꯃꯌꯥꯝ ꯃꯐꯝꯗꯨ ꯌꯧꯔꯒ ꯑꯃꯨꯛ ꯎꯠꯆꯔꯒꯦ꯫ ꯃꯌꯥꯝ ꯌꯧꯁꯜꯂꯦ ꯕꯖꯥꯔ꯫ ꯄꯣꯠ ꯑꯗꯨꯃꯥꯏꯅ ꯊꯥꯕ ꯍꯧꯔꯦ꯫ ꯏꯀꯥꯏꯊꯕꯤ ꯌꯣꯟꯗꯕ ꯍꯧꯔꯒꯦ꯫ ꯃꯣꯔꯣꯛ ꯂꯩꯔꯦ ꯉꯁꯤ ꯑꯥꯏꯇꯦꯝ꯫ ꯁꯥ ꯃꯔꯣꯏ ꯂꯩꯔꯦ, ꯏꯀꯥꯏꯊꯕꯤ ꯂꯩꯔꯦ, ꯍꯪꯒꯥꯝ ꯂꯩꯔꯦ, ꯀꯣꯕꯤ ꯂꯩꯔꯦ꯫ ꯏꯀꯥꯏꯊꯕꯤ 107 ꯂꯩꯔꯦ, ꯍꯪꯒꯥꯝ ꯃꯄꯨꯟꯗ ꯂꯨꯄꯥ 20 20 ꯂꯩꯔꯦ꯫ ꯑꯁ, ꯑꯉꯥꯡꯕ ꯍꯥꯞꯆꯤꯜꯂꯦ ꯃꯥꯜꯂꯦ, ꯇꯧꯔꯤ ꯂꯤꯂꯥꯁꯦ꯫ ꯃꯣꯔꯣꯛ ꯂꯨꯄꯥ 60 ꯑꯩ ꯌꯣꯜꯂꯅꯤ ꯃꯌꯥꯝ꯫ ꯑꯗꯨ ꯃꯌꯥꯝ ꯄꯨꯟꯅ ꯌꯦꯡꯃꯤꯟꯅꯁꯤ꯫ ꯇꯤꯜꯍꯧ ꯃꯅꯥ ꯂꯩꯔꯦ, ꯕꯦꯂꯦꯟꯗ꯭ꯔꯤ ꯂꯩꯔꯦ꯫ ꯃꯌꯥꯝ ꯄꯨꯟꯅ ꯃꯊꯪ ꯃꯊꯪ ꯎꯠꯊꯖꯔꯒꯦ, ꯃꯊꯪ ꯃꯊꯪ ꯌꯣꯟꯕ ꯈꯣꯠꯄꯒꯤ ꯁ꯭ꯇꯥꯏꯜ ꯃꯌꯥꯝ ꯄꯨꯟꯅ ꯌꯦꯡꯃꯤꯟꯅꯁꯤ ꯃꯌꯥꯝ꯫ ꯂꯛꯁꯃꯤꯒꯤ ꯃꯥꯒꯤ ꯌꯥꯎꯕꯅꯤ꯫ ꯂꯦꯂꯥꯅ ꯊꯤꯕ ꯌꯥꯎꯔꯦ꯫ 104꯫ ꯍꯥꯎ꯫ 20ꯗꯤ ꯌꯥꯗ꯭ꯔꯣ? 105 ꯇꯧꯔꯣ ꯍꯥꯏꯔꯥ? ꯊꯕꯤ 18 ꯁꯨꯗ꯭ꯔꯗꯤ ꯑꯩ ꯑꯃꯨꯛ ꯍꯥꯞꯆꯒꯦ꯫ ꯃꯁꯤꯡ ꯊꯤꯔꯣ꯫ ꯄ꯭ꯔꯦ ꯄ꯭ꯔꯦ ꯂꯥꯎꯒꯦ, 107, 250ꯗ ꯃꯄꯨꯟ 18 ꯂꯩꯖꯔꯦ꯫ ꯑꯇꯩꯗꯤ ꯀꯩꯁꯨ ꯆꯪꯒꯗ꯭ꯔꯣ? 123꯫ ꯏꯆꯦ, ꯅꯪ ꯀꯔꯤꯝ ꯄꯨꯔꯛꯇ꯭ꯔꯣ? ꯆꯨꯖꯥꯛ ꯑꯃ ꯄꯨꯔꯛꯄ꯭ꯔꯣ? ꯀꯩꯅꯣ, ꯏꯀꯥꯏꯊꯕꯤ꯫ ꯂꯩꯖꯔꯦ, ꯏꯀꯥꯏꯊꯕꯤ꯫ ꯀꯩꯅꯣ ꯃꯥ ꯆꯦꯔꯪ ꯑꯆꯧꯕ ꯄꯤꯔꯛꯑꯣ꯫ ꯑꯆꯧꯕ ꯌꯥꯎꯗꯦ, ꯑꯆꯧꯕ ꯌꯥꯎꯗꯦ꯫ ꯃꯣꯔꯣꯛ ꯂꯩꯔꯦ, ꯂꯨꯄꯥ 60 ꯂꯩꯔꯦ, ꯂꯥꯛꯑꯣ꯫ ꯃꯣꯔꯣꯛ ꯕꯣꯔꯥ ꯂꯩ, ꯕꯣꯔꯥ ꯕꯣꯔꯥ ꯂꯩ꯫ ꯆꯞ ꯃꯥꯟꯅꯕꯅꯦ, ꯑꯇꯣ, ꯆꯞ ꯃꯥꯟꯅꯕꯁꯦ ꯁꯤ ꯍꯥꯠꯂꯣ꯫ ꯁꯤꯗꯅꯦ, ꯆꯦꯔꯪ ꯑꯆꯧꯕ ꯑꯝꯇ ꯋꯥꯏꯗꯣꯏꯅꯦꯕ꯫ ꯍꯋꯥꯏꯁꯦ ꯀꯌꯥꯅꯣ? 104꯫ ꯐꯪꯖꯔ ꯄꯨꯈ꯭ꯔꯒꯦ ꯁꯤ꯫ ꯐꯪꯖꯔ ꯄꯨꯈ꯭ꯔꯦ꯫ ꯑꯅꯤ ꯂꯩꯔꯦꯀꯣ꯫ ꯑꯍꯨꯝ ꯂꯩꯔꯦꯀꯣ꯫ ꯁꯤꯁꯦ ꯊꯨꯒꯥꯏꯔꯣꯀꯣ, ꯊꯨꯒꯥꯏꯔꯣ꯫ ꯃꯁꯝ ꯃꯈꯥ ꯂꯨꯄꯥ 250 ꯃꯄꯨꯟ 18꯫ 250 ꯃꯄꯨꯟ 18, 107.54 ꯂꯥꯛꯑꯣ꯫ ꯃꯁꯛꯁꯤꯁꯨ ꯑꯝꯇ ꯎꯗꯦꯀꯣ꯫ ꯍꯣꯔꯦꯟ ꯀꯃꯥꯏꯅ ꯇꯧꯅꯣ ꯈꯪꯗꯦ꯫ ꯐꯖꯕ꯭ꯔꯣ ꯁꯤꯕꯣ? ꯌꯥꯝ ꯐꯖꯗꯦ ꯌꯥꯝ꯫ ꯁꯤ ꯀꯌꯥꯅꯣ? 52꯫ 300 ꯇꯥꯔꯦꯕ꯫ ꯁꯦ, ꯁꯦ, ꯁꯦ꯫ ꯁꯦ, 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 ꯍꯦ꯫ ꯑꯝꯇ ꯑꯩ ꯄꯣꯟꯒꯦ ꯇꯧꯒꯦ, ꯒꯣꯕꯤꯂꯥ꯫ ꯇꯔꯥ ꯆꯅꯤꯒꯤ꯫ ꯍꯥ? ꯀꯣꯕꯤ ꯄꯣꯟꯁꯦ ꯇꯥꯃꯣ꯫ ꯑꯩ ꯀꯣꯕꯤ ꯌꯥꯎꯗꯦ꯫ ꯌꯥꯎꯗꯦ꯫ ꯅꯣꯏ ꯀꯣꯕꯤꯁꯦ ꯀꯌꯥ ꯄꯤꯔꯤꯖꯥꯠꯅꯣ? ꯆꯦꯔꯪ ꯂꯩꯇ꯭ꯔꯕ ꯑꯆꯧꯕ? ꯆꯦꯔꯪ ꯑꯆꯧꯕ ꯂꯩ, ꯄꯤꯔꯛꯀꯦ, ꯄꯤꯔꯛꯀꯦ, ꯄꯂꯦꯝ ꯑꯃ꯫ 300 ꯆꯨꯝꯃꯤꯀꯣ꯫ ꯃꯄꯨꯟ ꯀꯌꯥ ꯂꯧꯗꯣꯏꯅꯣ ꯈꯜꯂꯤꯗꯨꯕꯣ? ꯂꯧ, ꯂꯧ, ꯃꯁꯤꯡ ꯆꯨꯝꯕꯅꯦ꯫ ꯐꯔꯦ, ꯃꯁꯤꯡ ꯆꯨꯝꯃꯕꯅꯤ, ꯂꯣꯏꯅꯃꯛ ꯆꯨꯝꯃꯕꯅꯤ, ꯏꯃꯥ꯫ ꯉꯁꯥꯏ ꯅꯨꯡꯇꯤꯒꯤ ꯁꯤ ꯃꯐꯝꯁꯤꯗ ꯅꯨꯡꯇꯤꯒꯤ ꯆꯍꯤ 5-6 ꯌꯣꯟꯈ꯭ꯔꯦ ꯍꯥꯏꯕ ꯅꯨꯄꯥꯅꯤ, ꯏꯃꯥ꯫ ꯀꯔꯤꯝꯇ ꯗꯣꯟ ꯋꯥꯔꯤ, ꯆꯤꯡꯅꯕ ꯈꯜꯂꯨꯅꯨ, ꯋꯥꯈꯜ ꯅꯨꯡꯉꯥꯏꯇꯕ ꯈꯜꯂꯨꯅꯨ, ꯏꯃꯥ꯫ ꯄ꯭ꯔꯣꯛ ꯄ꯭ꯔꯣꯛ ꯂꯥꯎ, ꯖꯣꯔ ꯖꯣꯔ ꯁꯤꯠꯅꯕ, ꯏꯃꯥ꯫ ꯁꯨꯔꯕ, ꯏꯃꯥ? ꯄ꯭ꯔꯦꯛ ꯄ꯭ꯔꯦꯛ ꯂꯥꯎꯕꯤ ꯉꯥꯛꯇꯅꯤ, ꯏꯃꯥ꯫ ꯄ꯭ꯔꯦꯛ ꯄ꯭ꯔꯦꯛ ꯂꯥꯎꯕꯤ ꯉꯥꯛꯇꯅꯤ, ꯄꯣꯠ ꯌꯣꯟꯈꯥꯏꯔꯤ, ꯏꯃꯥ꯫ ꯂꯧꯈꯥꯏꯔꯣ꯫ ꯒꯥꯔꯤ ꯁꯥꯝꯕ ꯄꯤꯔꯛꯑꯣ, ꯁꯥꯝꯕ꯫ ꯐꯖꯔꯦ꯫ ꯃꯥꯏꯔꯦꯟ꯫ ꯔꯤꯖꯔꯚꯦꯁꯟ ꯈꯔ ꯅꯩꯔꯛꯄ꯭ꯔꯥ? ꯔꯤꯖꯔꯚꯦꯁꯟꯁꯦ꯫ ꯈꯔ ꯇꯧꯔꯦ꯫ ꯁꯨꯃꯥꯏꯅ ꯇꯧꯗꯅ ꯑꯩꯈꯣꯏ ꯏꯃꯥ ꯇꯣꯝꯆꯧꯕꯤ ꯂꯩꯔꯦ, ꯆꯥ ꯀꯟꯅ ꯊꯛꯄꯤꯔꯤ ꯍꯧꯖꯤꯛ꯫ ꯑꯩꯒꯤ ꯚꯤꯗꯤꯑꯣ ꯅꯝꯕ ꯃꯇꯝꯗ ꯑꯌꯥꯝꯕꯗ ꯑꯩꯈꯣꯏꯒꯤ ꯀꯦꯃꯦꯔꯥꯃꯦꯟ ꯄꯥꯏꯕꯤꯔꯤꯕ ꯑꯩꯈꯣꯏ ꯏꯃꯥ ꯇꯣꯟꯆꯧꯕꯤ꯫ ꯑꯩꯅ ꯌꯨꯇꯨꯕꯀꯤ ꯄꯩꯁꯥ ꯐꯪꯉꯒ ꯏꯃꯥ ꯇꯣꯟꯆꯧꯕꯤꯗ ꯑꯍꯥꯟꯕ ꯑꯣꯏꯅ ꯀꯩꯅꯣ ꯇꯧꯅꯤ, ꯒꯤꯐ ꯄꯤꯅꯤ, ꯒꯤꯐ ꯑꯋꯦ ꯇꯧꯅꯤ ꯏꯃꯥ ꯇꯣꯟꯆꯧꯕꯤꯗ꯫ ꯁꯨꯃꯥꯏꯅ ꯇꯧꯔ ꯂꯩꯔꯦ ꯍꯧꯖꯤꯛ ꯀꯟꯗꯤꯁꯟ꯫ ꯈꯥꯃꯦꯟ ꯑꯁꯤꯟꯕꯤ ꯂꯩꯔꯦ, ꯕꯦꯔꯣ ꯂꯩꯔꯦ, ꯏꯀꯥꯏꯊꯕꯤ ꯂꯩꯔꯦ, ꯈꯦꯕꯣ ꯂꯩꯔꯦ, ꯈꯥꯃꯦꯟ ꯑꯁꯤꯟꯕꯤ, ꯍꯩꯅꯧ ꯂꯩꯔꯦ, ꯅꯄꯥꯛꯄꯤ ꯂꯩꯔꯦ, ꯄ꯭ꯔꯦꯛ ꯄ꯭ꯔꯦꯛ ꯂꯥꯎꯕꯤ꯫ ꯍꯋꯥꯏ ꯃꯅꯥ ꯂꯩꯔꯦ, ꯍꯪꯒꯥꯝ ꯂꯩꯔꯦ ꯃꯌꯥꯝ꯫ ꯁꯤ ꯂꯩꯔꯦ ꯍꯧꯖꯤꯛ ꯀꯟꯗꯤꯁꯟ ꯃꯌꯥꯝ꯫ 200, 200, ꯇꯥꯃꯣ꯫ ꯃꯄꯨꯟ 18꯫ 107, 54꯫ 214 ꯂꯩꯔꯦ꯫ 54 ꯑꯃ꯫ ꯁ꯭ꯋꯤꯠ ꯀꯣꯔꯟ꯫ ꯁ꯭ꯋꯤꯠ ꯅꯠꯇꯕ ꯌꯥꯎꯗꯦ꯫ 1000꯫ ꯈꯤꯇꯪ ꯄꯤꯛꯄꯒꯤ ꯆꯞ ꯆꯥꯅ ꯍꯥꯏꯔꯝꯃꯤ, ꯁ꯭ꯋꯤꯠ ꯀꯣꯔꯟꯗ 1000 ꯄꯤꯕ ꯂꯩꯇꯕꯅꯤ, ꯍꯦꯟꯕꯗꯅꯤ꯫ ꯍꯣꯡꯉꯣ, ꯍꯣꯡꯉꯣ, ꯁ꯭ꯋꯤꯠ ꯀꯣꯔꯟ 1000 ꯄꯤꯕ ꯍꯥꯏꯁꯦ ꯈ꯭ꯋꯥꯏꯗꯒꯤ ꯍꯣꯡꯕ ꯖꯒꯥꯅꯤ, ꯍꯣꯡꯕ ꯁ꯭ꯋꯥꯏꯗ ꯌꯣꯡ ꯍꯥꯏꯔꯤꯁꯦ꯫ ꯍꯣꯡꯃꯟꯕ ꯃꯌꯥꯝ ꯑꯩꯈꯣꯏ ꯐꯨꯕ ꯇꯥꯔꯦ ꯍꯟꯗꯛꯇꯤ꯫ ꯂꯩꯖꯔꯦ, ꯏꯀꯥꯏꯊꯕꯤ ꯄ꯭ꯔꯦꯛ ꯄ꯭ꯔꯦꯛ ꯂꯥꯎꯕꯤ 107, 250ꯗ ꯃꯄꯨꯟ 18꯫ ꯁꯥꯃꯔꯣꯏ 23 ꯂꯥꯛꯑꯣ꯫ ꯌꯥꯝ ꯍꯣꯡꯉꯤ ꯃꯃꯜ꯫ ꯃꯣꯔꯣꯛ ꯂꯩꯔꯦ, ꯃꯣꯔꯣꯛ ꯑꯇꯦꯛꯄ ꯀꯦꯖꯤ ꯂꯨꯄꯥ 60꯫ ꯅꯄꯥꯛꯄꯤ ꯂꯩꯔꯦ, ꯅꯄꯥꯛꯄꯤ ꯑꯃꯅ ꯂꯨꯄꯥ ꯃꯄꯨꯟ ꯑꯃ ꯂꯨꯄꯥ 10 10 ꯂꯥꯛꯑꯣ꯫ ꯑꯍꯣꯡꯕ ꯃꯃꯜꯗ ꯄꯤꯖꯔꯅꯤ, ꯐꯪꯕꯤꯔꯅꯤ, ꯑꯦꯕꯥꯏꯂꯦꯕꯜ ꯐꯪꯒꯅꯤ, ꯂꯥꯛꯑꯣ ꯃꯄꯨꯟ꯫ ꯑꯃꯨꯛꯀ ꯅꯪ ꯄꯦꯟ ꯄꯥꯏꯍꯜꯂꯨꯔꯕꯣ? ꯄꯦꯟ ꯄꯥꯏꯍꯜꯂꯨꯏꯅꯦ, ꯄꯦꯟ ꯄꯥꯏꯍꯜꯂꯨꯏꯅꯦ, ꯄꯦꯟ ꯑꯗꯨꯝ ꯄꯥꯏꯍꯜꯂꯨꯔꯕꯅꯦ ꯉꯁꯤꯗꯤ꯫ ꯑꯗꯨꯒꯤ ꯅꯪ ꯍꯧꯗꯣꯛ ꯆꯠꯍꯧꯔꯤꯗꯣ? ꯄꯦꯟ ꯑꯗꯨꯝ ꯄꯥꯏꯍꯜꯂꯨꯏꯅꯦ ꯉꯁꯤꯗꯤ꯫ ꯐꯣꯟꯁꯨ ꯄꯦꯟ ꯄꯥꯏꯍꯜꯂꯨꯏꯅꯦ꯫ ꯄꯦꯟ ꯄꯥꯏꯍꯜꯂꯨꯏꯅꯦꯕ꯫ ꯊꯣꯡ ꯊꯨꯒꯥꯏꯌꯨ ꯌꯥꯗ꯭ꯔꯥ ꯁꯤꯗꯤ? ꯕꯦꯂꯦꯟꯗ꯭ꯔꯤ ꯂꯩꯔꯦ꯫ ꯏꯕꯦꯝꯃ, ꯁꯤꯃꯗꯤ ꯂꯧꯈꯔꯦ꯫ ꯁꯤꯗꯩ ꯑꯍꯨꯝꯁꯤꯗꯩ ꯈꯜꯂꯣ꯫ ꯁꯤꯃꯗꯤ 30 ꯋꯥꯠꯂꯤ꯫ ꯑꯍꯨꯝꯁꯤꯗꯩ ꯈꯜꯂꯣ꯫ ꯆꯥꯇ꯭ꯔꯦꯠ ꯃꯄꯨꯟ 250, ꯃꯄꯨꯟ 18, ꯏꯕꯦꯝꯃ, 107, 54꯫ 200ꯗ ꯃꯄꯨꯟ 14, 50ꯒꯤ ꯃꯄꯨꯟ ꯃꯔꯤꯃꯛ ꯁꯥꯕ ꯑꯣꯐꯔ ꯄꯤꯕ ꯂꯩꯖꯔꯦ꯫ ꯑꯍꯣꯡꯕ ꯃꯃꯜꯗ ꯂꯥꯛꯄꯤꯔꯣ, ꯌꯥꯝ ꯍꯣꯡꯕ ꯃꯃꯜꯗ꯫ ꯀꯔꯤꯅꯣ ꯑꯩꯉꯣꯟꯗ ꯀꯥꯞꯁꯜꯂꯨ? ꯑꯩꯉꯣꯟꯗ ꯀꯥꯞꯁꯜꯂꯨ꯫ ꯒꯣꯕꯤꯟ ꯈꯛꯇ ꯁꯨꯝ ꯀꯥꯞꯄ ꯌꯥꯄꯣꯟꯇꯦ ꯃꯤ, ꯃꯤꯁꯨ ꯈꯔ ꯌꯥꯎꯍꯟꯗ꯭ꯔꯗꯤ ꯀꯩꯅꯣꯅꯦ꯫ ꯁꯅꯥꯇꯣꯝꯕ ꯑꯃꯨꯛ ꯌꯥꯎꯍꯟꯒꯦ꯫ ꯁꯤꯂꯥ ꯑꯃꯨꯛ ꯌꯥꯎꯍꯟꯒꯦ꯫ ꯁꯨꯃꯇꯤ ꯑꯃꯨꯛ ꯌꯥꯎꯍꯟꯒꯦ꯫ ꯍꯥꯏ, ꯀꯩꯗꯧꯗꯣꯔꯤꯅꯦ ꯑꯩꯗꯤ ꯂꯦꯞꯄꯒꯗꯤ ꯇꯣꯛꯂꯣꯏ ꯑꯩꯗꯤ꯫ ꯍꯥꯎ꯫ ꯌꯥꯔꯦ꯫ ꯁꯦ, ꯁꯦ, ꯁꯦ꯫ 318, 180꯫ ꯃꯄꯥꯟꯁꯦ ꯌꯥꯝ ꯌꯥꯎꯗꯕ ꯂꯩ, ꯂꯥꯎ꯫ ꯑꯗꯨ ꯃꯄꯥꯟꯒꯤ ꯋꯥ ꯈꯜꯂꯨꯅꯨ, ꯖꯔ ꯖꯔ ꯇꯧꯔꯁꯤ ꯂꯥꯎ꯫ ꯄꯩꯁꯥ ꯌꯦꯡꯉꯨ ꯂꯥꯎ꯫ ꯑꯣ, ꯁꯤꯒꯤ ꯏꯃꯥ, ꯁꯤꯒꯤ ꯀꯩꯅꯣꯁꯦ ꯑꯗꯨꯝ ꯂꯩꯌꯦ꯫ ꯂꯣꯀꯦꯜ ꯚꯦꯔꯥꯏꯇꯤ ꯂꯨꯄꯥ 80 ꯂꯥꯎ꯫ ꯂꯥꯎ, ꯂꯧꯁꯤ ꯂꯥꯎ, ꯂꯧꯁꯤ ꯂꯥꯎ, ꯂꯧꯁꯤ ꯂꯥꯎ꯫ ꯍꯣꯏ, ꯏꯃꯥ꯫ ꯍꯣꯏ, ꯏꯃꯥ ꯇꯣꯟꯆꯧꯕꯤ꯫ ꯐꯂꯦ, ꯏꯃꯥ, ꯑꯗꯨꯒꯤ ꯀꯥꯏ ꯊꯝꯃꯤ? ꯃꯁꯤ ꯅꯠꯇꯦ, ꯌꯦꯡꯕꯤꯌꯨ, ꯆꯦꯛ ꯇꯧꯕꯤꯌꯨ, ꯆꯦꯛꯀꯤꯡ ꯐꯥꯒꯤꯡ꯫ ꯍꯣꯏ, ꯏꯃꯥ, ꯂꯤꯗꯦ꯫ ꯊꯣꯛꯑꯣ, ꯂꯥꯎꯕꯤ, ꯅꯧ ꯅꯧ ꯂꯥꯎꯕꯤꯅꯤ, ꯂꯥꯎ꯫ ꯅꯧꯔꯤꯁꯤꯗꯤ꯫ ꯂꯣꯀꯦꯜ ꯚꯦꯂꯦꯟꯇ꯭ꯔꯤꯅꯦ, ꯏꯃꯥꯟꯅꯕꯤ, ꯌꯦꯡꯕꯗ ꯌꯦꯡꯉꯨ꯫ 20 ꯌꯥꯎꯗ꯭ꯔꯤ, ꯇꯥ ꯇꯣꯝꯕ꯫ ꯍꯥ? 8 ꯌꯥꯗꯦ, ꯏꯃꯥ, 8ꯗꯤ ꯅꯆꯥ ꯑꯣꯏꯅ ꯂꯧꯐꯝ ꯃꯃꯜꯗꯤ ꯍꯥꯏꯕꯤꯔꯅꯨ, ꯄꯜꯂꯦ꯫ ꯃꯄꯨꯟ ꯌꯥꯗꯦ, ꯑꯗꯨ ꯑꯥꯗ ꯐꯖꯕ ꯂꯧ, ꯀꯩꯁꯨ ꯀꯥꯏꯗꯦ꯫ ꯃꯄꯨꯟ ꯃꯆꯥ ꯊꯝꯕꯤꯔꯣ, ꯌꯥꯎꯗꯦ꯫ ꯃꯆꯥ ꯊꯝ, ꯌꯨꯝꯗ ꯄꯨꯒꯦ꯫ ꯌꯥꯍꯧꯔꯛꯇ꯭ꯔꯤꯉꯩ ꯗꯥꯏꯠꯁꯦ ꯍꯥꯟꯅ ꯄꯤꯁꯜꯂꯦ꯫ ꯇꯥ ꯇꯣꯝꯕ ꯑꯝꯇ ꯌꯥꯎꯗꯦ, ꯉꯥꯏꯈꯣ, ꯑꯩ ꯆꯥꯎꯕ꯫ 80꯫ ꯍꯥ? ꯅꯣꯏ ꯗꯥ ꯁꯣꯔꯥꯗ ꯇꯧ, ꯇꯧ, ꯒ꯭ꯌꯥꯟ ꯇꯥꯅ꯫ ꯅꯪꯅ ꯌꯦꯡꯕꯩꯅꯤ꯫ ꯑꯗꯨꯅ 80, 80꯫ ꯑꯅꯤ ꯐꯥꯗꯧ ꯉꯥꯛꯇ ꯈꯔ ꯀꯦꯖꯤ ꯑꯃ ꯃꯌꯥ ꯂꯩꯗꯧ ꯃꯥꯜꯂꯦ꯫ ꯇꯥ ꯇꯣꯝꯕ, ꯑꯩ ꯑꯃꯨꯛ ꯅꯝꯃꯧꯁꯦ꯫ ꯇꯥ ꯇꯣꯝꯕ, ꯁꯣꯔꯥꯗ ꯀꯥꯞꯄꯣ꯫ ꯅꯝꯃꯨ, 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 ꯃꯥꯏꯁꯦ꯫ ꯍꯥꯏꯌꯨ, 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 ꯍꯥꯏꯌꯨ꯫ ꯍꯥꯏꯌꯨ, ꯍꯥꯏꯌꯨ, ꯍꯥꯏꯌꯨ꯫ ꯃꯥꯅ ꯁꯣꯏꯔꯦ, ꯁꯣꯏꯔꯦ, ꯁꯣꯏꯔꯦ꯫ ꯑꯗꯨ ꯑꯅꯤꯗꯤ ꯂꯧꯔꯕ? ꯅꯪ ꯃꯥꯏꯔꯦꯟ꯫ ꯄꯣꯠꯇꯨ ꯀꯩꯅꯣ ꯇꯧ ꯇꯧꯗꯅ, ꯍꯟꯊ ꯍꯟꯊꯗꯅ ꯀꯩꯅꯣ ꯇꯧꯋꯦꯕ ꯑꯗꯨꯅ꯫ ꯏꯕꯨꯡꯉꯣ, ꯅꯪ ꯑꯝꯇ ꯐꯝꯊꯧ, ꯐꯝꯊꯧ, ꯐꯝꯊꯧ꯫ ꯐꯝꯊꯧꯋꯣ꯫ ꯃꯁꯤ ꯀꯦꯖꯤ ꯑꯃ ꯂꯨꯄꯥ 80ꯗ ꯆꯥ ꯂꯥꯟꯊꯣꯛꯄꯤꯔꯣ ꯈꯣꯠꯂꯦ꯫ ꯁꯤ, ꯁꯤ, ꯁꯤ꯫ ꯇꯥꯇꯣꯝꯕ꯫ ꯍꯥꯎ꯫ ꯌꯥꯗꯦ, ꯏꯃꯥ ꯅꯤꯄꯥꯟ ꯌꯥꯗꯦ, ꯉꯝꯃꯣꯏ ꯑꯗꯨꯗꯤ ꯏꯃꯥ꯫ ꯑꯃꯈꯛꯇ, ꯑꯃꯗ ꯌꯥꯗꯦ, ꯑꯃꯗꯅꯦ ꯑꯩꯈꯣꯏ ꯇꯣꯡꯉꯤ ꯏꯃꯥ ꯌꯥꯗꯦ, ꯃꯗꯨ ꯏꯃꯥ ꯑꯩꯈꯣꯏ ꯏꯃꯥ ꯑꯃ, ꯑꯅꯤ꯫ ꯁꯦ, ꯁꯦ, ꯁꯦ꯫ ꯁꯦ, ꯁꯦ, ꯑꯩ ꯒꯥꯔꯤ ꯂꯥꯛꯑꯦ꯫ ꯑꯩ ꯒꯥꯔꯤ ꯂꯥꯛꯑꯦ, ꯁꯦ꯫ ꯁꯣꯝꯗ ꯀꯥꯞꯄꯣ ꯃꯔꯤ꯫ ꯁꯦ, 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 ꯄꯥꯏꯕꯤ, ꯑꯩ ꯒꯥꯔꯤ ꯂꯥꯛꯑꯦ, ꯁꯦ꯫ ꯀꯩꯅꯣ꯫ ꯂꯨꯄꯥ 20 ꯍꯟꯒꯦ, ꯇꯔꯦꯠ, ꯅꯤꯄꯥꯟ, ꯃꯥꯄꯟ꯫ ꯂꯥꯎ, ꯂꯧꯁꯤ ꯂꯥꯎ, ꯂꯧꯁꯤ ꯂꯥꯎ, ꯂꯧꯁꯤ ꯂꯥꯎ꯫ ꯀꯥꯂꯦꯟ ꯏꯃꯥꯒꯤ ꯑꯩꯅ ꯄꯣꯠ ꯌꯥꯝ ꯂꯧꯕꯒꯤ ꯑꯣꯐꯔ ꯑꯃ꯫ ꯃꯊꯪ ꯍꯌꯦꯡ ꯂꯥꯛꯑꯣ꯫ ꯏꯃꯥꯒꯤ ꯂꯨꯄꯥ 20 ꯍꯟꯒꯗꯕ꯫ ꯁꯦ ꯄꯂꯦꯝ, ꯏꯃꯥꯒꯤ ꯄꯩꯁꯥ ꯂꯨꯄꯥ 200, ꯑꯗꯩ ꯏꯀꯥꯏ ꯊꯤꯕꯤ ꯂꯧꯕ꯭ꯔꯥ, ꯀꯩ ꯀꯩ ꯂꯧꯏ? ꯅꯄꯥꯛꯄꯤ ꯂꯨꯄꯥ ꯁꯃꯥꯟꯗ! 175, ꯂꯨꯄꯥ ꯁꯤꯡꯒ ꯅꯝꯃꯨ ꯂꯥꯎ꯫ ꯇꯥꯔꯦ, ꯀꯨꯏ ꯇꯥꯔꯦ, ꯁꯤ ꯌꯥꯕ꯭ꯔꯥ? ꯁꯦ, ꯁꯦ, ꯁꯦ꯫ ꯄꯂꯦꯝ 170 ꯑꯃ꯫ ꯀꯌꯥ, ꯏꯇꯩꯃ ꯀꯌꯥ? ꯁꯦ ꯌꯥꯔꯦ꯫ ꯂꯧꯁꯜꯂꯣ꯫ ꯍꯥ? ꯅꯠꯇꯦ, ꯅꯠꯇꯦ, ꯑꯩ ꯌꯨꯇꯨꯕ ꯆꯦꯅꯦꯜ ꯇꯧꯕꯩꯅꯦ꯫ ꯏꯃꯥ, ꯀꯩꯅꯣꯅꯦ, 200 ꯑꯃ ꯂꯩꯔꯦꯅ, 170 ꯑꯃꯒ꯫ ꯐꯣꯇꯣ ꯀꯥꯞꯇꯕ ꯖꯥꯠꯅꯤ꯫ ꯑꯩ ꯈꯪꯉꯝꯃꯣꯏꯗ꯫ ꯏꯃꯥꯗꯤ ꯌꯨꯇꯨꯕꯇ ꯌꯥꯎꯍꯟꯕꯤꯒꯦ ꯇꯧꯕꯅꯤ, ꯏꯃꯥ꯫ ꯐꯣꯇꯣ ꯀꯥꯞꯄꯤꯁꯦ ꯌꯨꯇꯨꯕꯇ ꯅꯆꯥ ꯅꯁꯨꯒꯤ ꯌꯨꯇꯨꯕ ꯆꯦꯅꯦꯜ ꯍꯥꯡꯕꯗꯣ ꯑꯗꯨ ꯌꯦꯡꯉꯣ꯫ ꯑꯩ ꯒꯣꯕꯤꯟ ꯑꯦꯝ ꯁꯞꯄꯣꯔꯠꯅ ꯂꯩꯕꯅꯦꯕꯀꯣ꯫ ꯑꯗꯣ ꯗꯥꯛ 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 ꯏꯃꯥ ꯍꯣꯏ ꯄꯣꯠ ꯂꯩꯕ, ꯑꯩꯅ ꯌꯣꯟꯕ ꯈꯣꯠꯄ ꯂꯣꯏꯅꯃꯛ ꯆꯥꯛ ꯆꯥꯛ ꯎꯔꯗꯧꯅꯤ꯫ ꯀꯩꯝ ꯈꯜꯂꯨꯅꯨ, ꯗꯣꯟ ꯋꯥꯔꯤ꯫ ꯃꯣꯔꯣꯛ ꯏꯇꯩꯃ ꯂꯨꯄꯥ 60꯫ ꯁꯥ ꯃꯔꯣꯏ ꯌꯣꯜꯂꯦ, ꯐꯖꯔꯦ꯫ ꯏꯀꯥꯏꯊꯕꯤ ꯃꯌꯣꯝ ꯑꯅꯤ ꯈꯛꯇꯪ ꯉꯥꯏꯁꯜꯂꯦ, ꯃꯌꯣꯝ ꯅꯤꯄꯥꯟ ꯄꯣꯛꯄꯅꯤ꯫ ꯍꯧꯖꯤꯛ ꯃꯌꯣꯝ ꯑꯃꯃꯨꯛ ꯊꯨꯒꯥꯏꯔꯅꯤ, ꯁꯦꯀꯦꯟ ꯍꯦꯟ ꯊꯨꯒꯥꯏꯔ ꯑꯃꯨꯛ ꯊꯨꯒꯥꯏꯔꯒ ꯍꯧꯖꯤꯛ ꯇꯧꯈꯥꯏꯔꯒꯦ, ꯅꯩꯈꯥꯏꯔꯒꯦ ꯉꯁꯤꯗꯤ꯫ ꯑꯩꯈꯣꯏ ꯏꯅꯥꯎ ꯑꯆꯧꯕ ꯌꯣꯜꯂꯤꯕ ꯃꯣꯔꯣꯛ ꯑꯇꯦꯛꯄ ꯄ꯭ꯔꯦꯛ ꯄ꯭ꯔꯦꯛ ꯂꯥꯎꯕꯤ, ꯑꯗꯒꯤ ꯊꯕꯤ ꯂꯩꯔꯦ, ꯑꯁꯤ ꯁꯤꯠꯇꯗꯅ, ꯊꯥꯡꯖꯤꯡ ꯂꯩꯔꯦ꯫ ꯁꯤꯠꯇꯗꯅ ꯌꯥꯝ ꯋꯥꯔꯤ꯫ ꯍꯣꯏ, ꯊꯥꯡꯖꯤꯡ ꯂꯣꯏ ꯄꯣꯛꯈꯥꯏꯗꯣꯔꯦ ꯍꯧꯖꯤꯛ꯫ ꯃꯥꯅ ꯍꯧꯖꯤꯛ ꯁꯤꯠꯇꯕꯒꯤꯗꯃꯛꯇ ꯊꯥꯡꯖꯤꯡꯁꯦ ꯂꯨꯄꯥ 800 ꯄꯤꯌꯨ ꯍꯥꯏꯔꯤ ꯁꯤꯒꯤ ꯄꯣꯂꯥꯡꯁꯦ꯫ ꯄꯣꯂꯥꯡ 800 ꯂꯩꯔꯦ ꯍꯧꯖꯤꯛ꯫ ꯊꯥꯡꯖꯤꯡ ꯑꯃ ꯂꯨꯄꯥ 5 5ꯅꯤ ꯃꯥ ꯌꯣꯜꯂꯤꯕ ꯃꯃꯜꯁꯦ ꯍꯧꯖꯤꯛ꯫ ꯌꯥꯝ ꯍꯣꯡꯉꯤ ꯃꯃꯜ, ꯁꯤ ꯂꯧꯕꯤ ꯌꯥꯗꯦ ꯏꯅꯥꯎ꯫ ꯑꯗꯒꯤ ꯃꯥꯒꯤ ꯁꯤꯗ ꯂꯩꯔꯤꯕ ꯁꯤ ꯁꯛꯇꯝꯁꯤ ꯏꯅꯥꯎ ꯀꯩꯅꯣꯒꯤ ꯑꯆꯧꯕꯒꯤ꯫ ꯑꯗꯒꯤ ꯕꯤꯟꯁꯁꯦ, ꯃꯈꯥꯗ ꯂꯩꯔꯤꯕ ꯕꯤꯟꯁꯁꯦ ꯍꯧꯖꯤꯛ ꯂꯨꯄꯥ 10 10 ꯀꯤꯂꯣꯗ ꯑꯣꯟꯖꯔꯦ꯫ 10 10 ꯀꯦꯖꯤꯗ꯫ ꯊꯕꯤ ꯀꯌꯥ ꯄꯤ ꯏꯅꯥꯎ ꯑꯆꯧꯕ? ꯊꯕꯤ ꯀꯦꯖꯤ 10ꯒꯤ 3꯫ ꯀꯔꯤ? 10ꯒꯤ 3 ꯅꯪ ꯑꯗꯨ ꯑꯩꯉꯣꯟꯗ ꯄꯤꯕ ꯉꯝꯒꯗ꯭ꯔꯥ? ꯑꯗꯨ ꯁꯦꯔꯥꯟ ꯇꯨꯔꯥꯟ ꯉꯥꯡꯉꯛꯀꯅꯤ꯫ ꯊꯕꯤ ꯀꯤꯂꯣꯗ 10ꯒꯤ 3 ꯑꯃ ꯃꯌꯥꯝ ꯑꯣꯐꯔꯅꯦ ꯅꯥꯒꯥꯃꯄꯥꯟꯒꯤ꯫ ꯃꯌꯥꯝ ꯑꯣꯐꯔꯅꯦ꯫ ꯃꯌꯥꯝ ꯂꯥꯛꯄꯤꯔꯣ, ꯈꯨꯗꯛꯇ ꯑꯝꯇꯪ ꯂꯥꯛꯄꯤꯔꯣ꯫ ꯂꯥꯛꯑꯣ, ꯂꯥꯛꯁꯜꯂꯣ, ꯃꯥꯒꯤ ꯊꯕꯤ ꯀꯦꯖꯤ 10ꯒꯤ 3ꯅꯤ, ꯃꯥ ꯄꯤ ꯌꯥꯗ꯭ꯔꯦ, ꯌꯩꯔꯗꯤ ꯃꯥ ꯁꯤ꯫ ꯃꯌꯥꯝ ꯁꯨꯃꯥꯏꯅ ꯇꯧꯔ ꯂꯩꯔꯦ꯫ ꯏꯀꯥꯏ ꯊꯕꯤꯗꯤ ꯑꯌꯥꯝꯕ ꯕꯣꯔꯥ ꯑꯃ ꯉꯥꯏꯔꯦ, ꯕꯣꯔꯥ ꯅꯤꯄꯥꯟ ꯄꯨꯔꯛꯄꯅꯤ꯫ ꯃꯔꯣꯏ ꯈꯔ ꯂꯩꯔꯦ, ꯁꯥ ꯃꯔꯣꯏ ꯂꯩꯔꯦ, ꯁꯤ ꯃꯣꯔꯣꯛ ꯂꯩꯔꯤ, ꯁꯥ ꯃꯔꯣꯏ ꯈꯔ ꯂꯩꯔꯤ꯫ ꯃꯣꯔꯣꯛꯁꯦ ꯍꯩꯗꯣꯛꯇ꯭ꯔꯗꯤ ꯎꯔꯔꯣꯏ ꯃꯌꯥꯝꯅ, ꯑꯗꯨ ꯍꯩꯗꯣꯛꯅꯕ ꯄ꯭ꯂꯥꯟ ꯇꯧꯔꯒꯦ ꯃꯌꯥꯝ ꯑꯗꯨꯗꯤ꯫ ꯈꯪꯍꯧꯗꯅ ꯅꯣꯡ ꯆꯨꯁꯜꯂꯛꯈ꯭ꯔꯦ ꯍꯧꯖꯤꯛ ꯄꯣꯠ ꯌꯣꯜꯂꯤꯉꯩꯗ꯫ ꯁꯤ ꯂꯩꯔꯦ꯫ ꯀꯥꯡ ꯃꯇꯝ ꯑꯣꯏꯔꯕꯅꯤꯅ ꯀꯤꯍꯣꯝ ꯊꯣꯛꯂꯛꯑꯦ꯫ ꯏꯇꯦꯝꯃ ꯁꯃꯥꯟꯅꯕꯤ, ꯅꯨꯡꯉꯥꯏꯔꯤꯕ꯭ꯔꯣ? ꯀꯥꯞꯄꯤꯅꯤ꯫ ꯀꯤꯍꯣꯝ ꯐꯖꯔꯦ꯫ ꯄ꯭ꯔꯦꯛ ꯄ꯭ꯔꯦꯛ ꯂꯥꯎꯕꯤ ꯍꯥꯎꯔꯅꯤ, ꯃꯨꯟꯗꯦ ꯐꯖꯔꯦ꯫ ꯁꯨꯃꯥꯏꯅ ꯅꯣꯡ ꯆꯨꯔꯦ꯫ ꯀꯥꯡ ꯃꯌꯥ ꯊꯥꯡꯖꯤꯡ ꯃꯔꯥꯡ ꯀꯥꯏꯔꯦ꯫ ꯀꯤꯍꯣꯝ ꯃꯔꯥꯡ ꯀꯥꯏꯔꯦ꯫ ꯁꯨꯃꯥꯏꯅ ꯕꯖꯥꯔ ꯃꯅꯨꯡ ꯄꯣꯠ ꯂꯩꯕ ꯆꯪꯉꯤ ꯃꯌꯥꯝ꯫ ꯅꯣꯡ ꯐꯖꯅ ꯆꯨꯊꯔꯦ꯫ ꯁꯥꯇꯤꯟ ꯈꯜꯂꯦ꯫ ꯍꯥꯏꯖꯔꯦ꯫ ꯄꯣꯠ ꯌꯣꯟꯕ ꯂꯣꯏꯗ꯭ꯔꯤ꯫ ꯁꯤ ꯈꯛꯇ ꯉꯥꯏꯔꯦ꯫ ꯏꯀꯥꯏ ꯊꯕꯤ ꯃꯌꯣꯝ ꯈꯛꯇ ꯉꯥꯏꯔꯦ꯫ ꯁꯨꯃꯥꯏꯅ ꯂꯩꯔꯦ꯫ ꯃꯣꯔꯣꯛ ꯑꯇꯦꯛꯄ ꯁꯤ ꯂꯩꯔꯦ꯫ ꯁꯥ ꯃꯔꯣꯏ ꯁꯤ ꯂꯩꯔꯦ꯫ ꯍꯪꯒꯥꯝ ꯂꯩꯔꯦ꯫ ꯑꯗꯨ ꯁꯥ ꯃꯔꯣꯏꯁꯤꯗ ꯃꯇꯤꯛ ꯑꯃ ꯂꯩꯔꯤ꯫ ꯁꯨꯃꯥꯏꯅ ꯂꯩꯔꯦ꯫ ꯉꯁꯤ ꯅꯣꯡ ꯆꯤꯡꯒꯤ ꯐꯤꯕꯝ ꯐꯠꯇꯕꯅ ꯃꯔꯝ ꯑꯣꯏꯗꯨꯅ ꯄꯣꯠꯁꯤꯁꯨ ꯋꯥꯠꯂꯦ ꯉꯁꯤꯗꯤ ꯃꯌꯥꯝ꯫ ꯑꯗꯨ ꯍꯣꯔꯦꯟ ꯃꯈꯥ ꯇꯥꯕ ꯃꯊꯪ ꯃꯊꯪ ꯑꯩ ꯎꯠꯆꯔꯛꯀꯦ꯫ ꯃꯇꯦꯛ ꯃꯇꯦꯛ ꯑꯣꯏꯅ ꯅꯝꯖꯔꯛꯀꯦ ꯚꯤꯗꯤꯑꯣꯁꯦ꯫ ꯍꯧꯕꯗꯒꯤ ꯂꯣꯏꯕ ꯄꯣꯠ ꯌꯣꯟꯕ ꯁꯥꯡꯅ ꯎꯠꯂꯒꯗꯤ ꯌꯥꯝꯅ ꯃꯤꯅꯤꯠ ꯑꯗꯨꯛꯀꯤ ꯃꯇꯤꯛ ꯁꯥꯡꯕꯅ ꯃꯔꯝ ꯑꯣꯏꯔꯒ ꯑꯩ ꯃꯇꯦꯛ ꯃꯇꯦꯛ ꯑꯣꯏꯅ ꯍꯥꯞꯆꯒꯦ ꯃꯌꯥꯝ꯫ ꯐꯖꯔꯦ, ꯅꯣꯡꯗꯤ ꯍꯥꯡꯈ꯭ꯔꯦ, ꯏꯁꯤꯡꯗꯤ ꯅꯨꯃꯥꯏ ꯊꯨꯝꯗꯣꯔꯦ꯫ ꯁꯤ ꯂꯩ ꯍꯧꯖꯤꯛ꯫ ꯁꯨꯃꯥꯏꯅ ꯂꯩꯔꯦ꯫ ꯅꯣꯡ ꯉꯥꯏꯍꯥꯛꯀꯤ ꯅꯣꯡꯅꯤꯅ ꯏꯁꯤꯡ ꯐꯖꯅ ꯀꯜꯂꯦ꯫ ꯅꯣꯡ ꯀꯜꯂꯦ, ꯉꯥꯏꯍꯥꯛꯀꯤ ꯅꯣꯡ ꯃꯤꯅꯤꯠ 5-10 ꯆꯨꯕꯅꯤꯅ ꯏꯁꯤꯡ ꯊꯨꯝꯗꯣꯔꯦ ꯂꯨꯃꯥꯏ ꯊꯥꯐꯝꯁꯦ ꯃꯌꯥꯝ꯫ ꯁꯥ ꯃꯔꯣꯏ ꯍꯧꯖꯤꯛ ꯏꯁꯤꯡꯗꯤ ꯂꯩꯔꯦ, ꯏꯀꯥꯏ ꯊꯕꯤ ꯂꯩꯇ꯭ꯔꯦ꯫ ꯆꯥꯅꯤ ꯈꯔ ꯉꯁꯤꯗꯣ ꯁꯤ ꯈꯤꯇꯪ ꯉꯥꯏꯔꯦ꯫ ꯂꯥꯁ ꯑꯦꯟ ꯐꯥꯏꯅꯦꯜ꯫ ꯁꯤ ꯄꯣꯠꯁꯤ ꯂꯩꯔꯦ ꯍꯧꯖꯤꯛ ꯃꯌꯥꯝ꯫ ꯐꯖꯔꯦ꯫ ꯃꯌꯥꯝ ꯏꯁꯤꯡꯗꯤ ꯅꯣꯡꯃꯗ ꯌꯥꯝ ꯃꯔꯥꯡ ꯀꯥꯏꯈꯩ ꯊꯛꯄꯅ ꯐꯩ꯫ ꯍꯛꯆꯥꯡꯒꯤ ꯂꯥꯏꯅꯥ ꯇꯤꯟꯅꯥ ꯀꯌꯥꯗꯒꯤ ꯉꯥꯛꯊꯣꯛꯄ ꯉꯝꯃꯦ꯫ ꯑꯗꯨꯅ ꯏꯁꯤꯡ ꯑꯩꯁꯨ ꯌꯥꯝ ꯇꯣꯏ ꯇꯣꯏ ꯊꯛꯆꯔꯤ꯫ ꯄꯣꯛꯇꯦ ꯇꯥꯃꯣ꯫ ꯅꯣꯡꯃꯗ ꯏꯁꯤꯡ ꯂꯤꯇꯔ 2 3 ꯊꯛꯎ ꯍꯥꯏꯕꯅꯤ ꯃꯤ ꯑꯃꯅ꯫ ꯄꯤ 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 ꯊꯛꯎ ꯍꯥꯏꯕꯅꯤ꯫ ꯑꯃꯨꯛꯇ ꯋꯥꯟ ꯇꯥꯏꯝꯗ ꯊꯛꯄ ꯉꯝꯅꯕ ꯈꯖꯤꯛ ꯈꯖꯤꯛ ꯂꯥꯏꯅꯥ ꯇꯤꯟꯅꯥ ꯀꯌꯥꯗꯒꯤ ꯉꯥꯛꯊꯣꯛꯄ ꯉꯝꯅꯕ꯫ ꯑꯩꯗꯤ ꯏꯁꯤꯡ ꯃꯔꯥꯡ ꯀꯥꯏꯅ ꯊꯛꯄ ꯍꯛꯆꯥꯡ ꯍꯥꯏꯁꯦ ꯌꯥꯝ ꯄꯥꯔꯝꯕꯅꯦꯕ, ꯈꯔꯗꯤ ꯍꯟꯀꯠꯂꯦ꯫ ꯁꯨꯃꯥꯏꯅ ꯂꯩ ꯃꯌꯥꯝ꯫ ꯍꯣꯔꯦꯟ ꯑꯗꯨꯗꯤ ꯃꯌꯥꯝ ꯑꯩ ꯁꯤꯒꯤ ꯄꯣꯠꯁꯦ ꯄꯨꯔꯥ ꯌꯣꯟꯕ ꯂꯣꯏꯔꯒ ꯃꯌꯥꯝ ꯑꯗꯨ ꯂꯨꯄꯥ ꯀꯌꯥ ꯁꯤꯠꯀꯦ ꯑꯃꯁꯨꯡ ꯉꯁꯤꯒꯤ ꯁꯦꯟꯗꯣꯡ ꯀꯌꯥ ꯂꯩꯒꯦ ꯍꯥꯏꯕꯗꯣ ꯃꯌꯥꯝ ꯄꯨꯟꯅ ꯎꯠꯆꯔꯛꯀꯦ ꯃꯌꯥꯝ ꯑꯗꯨꯗꯤ꯫ ꯃꯌꯥꯝ ꯄꯥꯔꯀꯤꯡ ꯌꯧꯔꯦ꯫ ꯄꯥꯔꯀꯤꯡꯗ ꯒꯥꯔꯤ ꯇꯣꯡꯉꯦ꯫ ꯑꯗꯣ ꯄꯩꯁꯥ ꯀꯌꯥ ꯀꯃꯥꯏꯅ ꯇꯧꯕꯅꯣ ꯍꯥꯏꯕꯗꯣ ꯌꯦꯡꯉꯒꯦ ꯃꯌꯥꯝ, ꯎꯠꯆꯔꯒꯦ꯫ ꯀꯩꯅꯣ ꯉꯥꯛꯇꯪ ꯂꯩꯌꯣ, ꯃꯤ ꯑꯃ ꯑꯅꯤ ꯂꯥꯛꯄ ꯌꯦꯡꯉꯣ ꯏꯕꯨꯡꯉꯣ꯫ ꯑꯁꯤ ꯕꯁꯁꯤꯒꯤ ꯃꯃꯥꯡ ꯆꯠꯍꯧꯗꯗꯤ ꯌꯥꯔꯣꯏ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, ꯃꯥꯄꯜ, 10, ꯅꯣꯡꯃꯥꯏꯖꯤꯡ, 11, ꯃꯌꯥꯡ ꯏꯝꯐꯥꯜ ꯂꯥꯎ꯫ 12, 15, 16, 17, 18, 19, 20꯫ ꯃꯌꯥꯡ ꯏꯝꯐꯥꯜ ꯈꯪꯗꯦ, ꯑꯃꯅꯤ ꯈꯪꯗꯦ, ꯈꯔ ꯈꯣꯝꯒꯦꯗꯤ ꯑꯥ ꯂꯥꯏꯗ ꯍꯪꯉꯣ꯫ ꯑꯣ, ꯑꯩ ꯆꯠꯂꯦ, ꯊꯧꯖꯤꯜꯂꯣ ꯂꯥꯎ꯫ ꯃꯥꯅꯦ, ꯁꯤ ꯎꯠꯆꯗ꯭ꯔꯦ꯫ ꯑꯗꯨ ꯑꯗꯨꯃꯥꯏꯅ ꯇꯧꯔꯅ 22000ꯃꯨꯛꯀꯤ ꯆꯥꯡ ꯌꯣꯜꯂꯦ꯫ ꯄꯣꯔꯛꯏ ꯄꯩꯁꯥ 17000 ꯄꯣꯔꯛꯑꯦ, 3500 ꯁꯣꯜꯍꯧꯔꯦ꯫ ꯁꯦꯟꯗꯣꯡꯉꯩ ꯁꯔꯨꯛꯉꯩ ꯂꯣꯏ ꯁꯣꯜꯍꯧꯔꯦ, ꯁꯦꯟꯗꯣꯡ ꯁꯦꯂꯦꯞꯉꯩ꯫ ꯁꯦꯂꯦꯞ ꯌꯥꯎꯅ ꯁꯣꯠꯊꯍꯧꯔꯦ꯫ ꯉꯁꯤ ꯂꯧꯎ ꯁꯤꯡꯎ ꯍꯧꯐꯝ ꯃꯌꯥꯝ꯫ ꯑꯗꯨꯃꯥꯏꯅ ꯇꯧꯔꯦ꯫ ꯍꯌꯦꯡꯕꯨꯗꯤ ꯐꯪꯒꯗꯕ ꯃꯌꯥꯝ꯫ ꯑꯗꯨꯗꯤ ꯏꯆꯤꯟ ꯏꯅꯥꯎ ꯃꯌꯥꯝ ꯄꯨꯝꯅꯃꯛ ꯉꯁꯤꯒꯤ ꯑꯣꯏꯅꯗꯤ ꯀꯥꯏꯅꯕ ꯌꯥꯊꯪ ꯅꯤꯖꯔꯤ꯫ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫